ꯑꯍꯥꯟꯕꯗ ꯉꯁꯤꯒꯤ ꯍꯦꯗꯂꯥꯏꯟꯗ ꯌꯥꯎꯔꯤꯕ ꯃꯔꯨꯑꯣꯏꯕ ꯄꯥꯎꯁꯤꯡ ꯄꯤꯖꯔꯤ꯫ ꯀꯣꯀꯣꯃꯤꯒꯤ ꯈꯣꯡꯖꯪ ꯍꯟꯗꯣꯛꯈꯤꯗ꯭ꯔꯦ, ꯀꯥꯔꯐ꯭ꯌꯨꯁꯨ ꯀꯣꯝꯊꯣꯛꯈꯤꯗ꯭ꯔꯦ꯫ ꯕꯦꯔꯤꯀꯦꯗ ꯂꯧꯊꯣꯛꯄꯗ ꯁꯔꯨꯛ ꯌꯥꯃꯤꯟꯅꯁꯤ ꯍꯥꯏꯅ ꯀꯣꯀꯣꯃꯤ ꯋꯤꯃꯦꯟ ꯋꯤꯡꯒꯤ ꯃꯥꯏꯀꯩꯗꯒꯤ ꯐꯣꯡꯗꯣꯔꯛꯂꯤ꯫ ꯈꯣꯡꯖꯪ ꯍꯟꯗꯣꯛꯅꯅꯕ ꯂꯩꯉꯥꯛꯀꯤ ꯃꯥꯏꯀꯩꯗꯒꯤ ꯑꯄꯤꯜ ꯇꯧꯈ꯭ꯔꯦ꯫ ꯕꯣꯁꯦꯝꯒꯤ ꯑꯦꯛꯖꯥꯝ ꯉꯁꯤꯒꯤ ꯑꯣꯏꯅ ꯌꯩꯊꯣꯛꯂꯦ ꯍꯥꯏꯔꯤ꯫ FIR ꯍꯟꯗꯣꯛꯅꯅꯕ ECIꯅ ꯇꯛꯁꯤꯟꯈ꯭ꯔꯦ꯫ MHRCꯒꯤ ꯆꯦꯌꯔꯄꯔꯁꯟꯅ ꯀꯛꯆꯤꯡ ꯑꯃꯗꯤ ꯕꯤꯁꯅꯨꯄꯨꯔ ꯗꯤꯁꯇ꯭ꯔꯤꯛꯀꯤ ꯔꯤꯂꯤꯐ ꯀꯦꯝꯞꯁꯤꯡꯗ ꯌꯦꯡꯁꯤꯟꯈ꯭ꯔꯦ ꯍꯥꯏꯔꯤ꯫ ꯂꯨꯄꯥ 3,000 ꯄꯤꯗꯕꯒꯤ ꯀꯨꯀꯤ ꯃꯤꯂꯤꯇꯦꯟꯠꯅ ꯅꯥꯒꯥ ꯃꯤꯆꯝ ꯑꯃ ꯐꯨꯔꯛꯈ꯭ꯔꯦ꯫ ꯆꯨꯔꯥꯆꯥꯟꯄꯨꯔꯒꯤ ꯖꯣꯏꯟꯠ ꯁ꯭ꯇꯨꯗꯦꯟꯠꯁ ꯕꯣꯗꯤꯅ ꯕꯣꯝꯁꯤꯡ ꯄꯣꯈꯥꯏꯍꯟꯗꯨꯅ ꯉꯁꯤꯒꯤ ꯀꯣꯀꯣꯃꯤꯒꯤ ꯈꯣꯡꯆꯠ ꯇꯔꯥꯝꯅ ꯑꯣꯛꯀꯅꯤ ꯍꯥꯏꯔꯛꯂꯤ꯫ ꯖꯤꯔꯤꯕꯥꯝ ꯔꯦꯜꯋꯦ ꯁ꯭ꯇꯦꯁꯟꯗ ꯌꯨꯔꯤꯌꯥ ꯄꯩꯐꯝ ꯂꯩꯇꯕꯒꯤ ꯑꯋꯥꯕ ꯃꯤꯌꯥꯝꯅ ꯃꯥꯌꯣꯛꯅꯔꯦ꯫ ꯗ꯭ꯔꯣꯟꯗꯒꯤ ꯊꯥꯗꯔꯛꯂꯒ ꯄꯣꯈꯥꯏꯍꯧꯗꯕ ꯕꯣꯝ ꯑꯃ ꯄꯣꯛꯁꯣꯡꯕꯨꯡꯗ ꯂꯩꯔꯝꯂꯦ ꯍꯥꯏꯔꯤ꯫ ꯏꯀꯧꯗ ꯂꯩꯕ ꯃꯩꯇꯩꯒꯤ ꯌꯨꯝ ꯈꯔꯗ ꯀꯨꯀꯤꯁꯤꯡꯅ ꯂꯩꯁꯤꯟꯈ꯭ꯔꯦ ꯍꯥꯏꯕ ꯄꯥꯎ ꯐꯣꯡꯗꯣꯔꯛꯂꯤ꯫ ꯆꯤꯡꯌꯥ ꯇꯝꯌꯥꯗ ꯂꯩꯕ ꯃꯤꯆꯝꯅ ꯂꯥꯟ ꯊꯦꯡꯅꯗꯨꯅ ꯊꯋꯥꯏ ꯀꯠꯂꯒ ꯅꯤꯡꯉꯥꯏꯗꯅ ꯃꯀꯦ ꯁꯦꯝꯗꯨꯅ ꯑꯣꯐꯤꯁ ꯀꯥꯗꯨꯅ ꯂꯩꯊꯣꯛꯄ ꯂꯥꯜꯂꯤ ꯍꯥꯏꯅ MIYCꯅ ꯐꯣꯡꯗꯣꯔꯛꯂꯤ꯫ ꯑꯃꯗꯤ ꯑꯣꯖꯥ ꯃꯔꯤꯗ ꯁ꯭ꯇꯦꯠ ꯇꯤꯆꯔꯁ ꯑꯦꯋꯥꯔꯗ ꯂꯥꯟꯊꯣꯛꯇꯨꯅ ꯑꯣꯖꯥꯁꯤꯡꯒꯤ ꯅꯨꯃꯤꯠ ꯄꯥꯡꯊꯣꯛꯈ꯭ꯔꯦ꯫ ꯈꯨꯔꯨꯝꯖꯔꯤ꯫ ꯃꯣꯔꯅꯤꯡ ꯅ꯭ꯌꯨꯁꯄꯦꯄꯔ ꯔꯤꯗꯤꯡ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯄꯨꯁꯄꯥꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯃꯁꯤꯡ ꯌꯥꯝꯂꯕ ꯁꯦꯀꯨꯔꯤꯇꯤ ꯐꯣꯔꯁꯁꯤꯡ ꯄꯩꯗꯨꯅ ꯊꯝꯂꯒꯁꯨ ꯂꯩꯉꯥꯛꯅ ꯃꯩꯇꯩꯁꯤꯡ ꯈꯨꯟꯗꯥ ꯂꯩꯇꯥꯍꯟꯅꯅꯕ ꯆꯨꯅꯕ ꯃꯈꯜꯒꯤ ꯊꯕꯛ ꯂꯧꯈꯠꯇꯦ ꯍꯥꯏꯗꯨꯅ Coordinating Committee on Manipur Integrity, ꯀꯣꯀꯣꯃꯤꯅ ꯉꯁꯤ ꯑꯌꯨꯛ ꯄꯨꯡ 11 ꯇꯥꯕꯗ ꯕꯤꯁꯅꯨꯄꯨꯔ ꯗꯤꯁꯇ꯭ꯔꯤꯛꯀꯤ ꯐꯒꯥꯛꯆꯥꯎ ꯏꯈꯥꯏ ꯇꯣꯔꯕꯨꯡ ꯐꯥꯎꯕꯗ ꯂꯩꯕ ꯁꯦꯀꯨꯔꯤꯇꯤ ꯐꯣꯔꯁꯁꯤꯡꯒꯤ ꯕꯪꯀꯔꯁꯤꯡ ꯅꯝꯗꯨꯅ ꯂꯧꯊꯣꯛꯀꯅꯤ ꯍꯥꯏꯕ ꯈꯣꯡꯖꯪ ꯑꯁꯤꯒꯤ ꯌꯦꯡꯂꯒ ꯇꯝꯄꯥꯛꯀꯤ ꯗꯤꯁꯇ꯭ꯔꯤꯛ ꯃꯉꯥ ꯑꯃꯁꯨꯡ ꯆꯨꯔꯥꯆꯥꯟꯄꯨꯔ ꯗꯤꯁꯇ꯭ꯔꯤꯛꯇ ꯊꯝꯖꯤꯟꯈꯤꯕ ꯀꯥꯔꯐ꯭ꯌꯨ ꯀꯣꯝꯊꯣꯛꯈꯤꯗ꯭ꯔꯦ꯫ ꯉꯁꯤꯒꯤ ꯍꯦꯗꯂꯥꯏꯟꯗ ꯌꯥꯎꯔꯤꯕ ꯃꯔꯨꯑꯣꯏꯕ ꯄꯥꯎꯁꯤꯡ ꯃꯈꯥ ꯇꯥꯅ ꯄꯤꯖꯔꯤ꯫ ꯃꯅꯤꯄꯨꯔ ꯂꯩꯉꯥꯛꯅ ꯈꯣꯡꯖꯪ ꯍꯟꯗꯣꯛꯅꯅꯕ ꯇꯧꯈꯤꯕ ꯑꯄꯤꯜꯁꯨ ꯀꯣꯀꯣꯃꯤꯅ ꯇꯥꯈꯤꯗꯕ ꯃꯔꯝꯅ ꯉꯁꯤ ꯃꯅꯤꯄꯨꯔꯗ ꯄꯥꯝꯗꯕ ꯊꯧꯗꯣꯛ ꯋꯥꯊꯣꯛ ꯀꯌꯥꯃꯔꯨꯝ ꯊꯣꯛꯂꯕ ꯌꯥꯅ ꯂꯩꯔꯦ꯫ ꯃꯨꯛꯅꯕꯁꯤ ꯑꯃꯅ ꯍꯟꯅꯗ꯭ꯔꯒꯗꯤ ꯉꯁꯤ ꯋꯥꯊꯣꯛ ꯂꯥꯟꯊꯣꯛꯅ ꯊꯟꯕ ꯃꯐꯝ ꯑꯃ ꯑꯣꯏꯔꯕ ꯌꯥꯏ ꯍꯥꯏꯅ ꯄꯥꯅꯔꯤ꯫ ꯃꯔꯛ ꯑꯁꯤꯗ ꯐꯒꯥꯛꯆꯥꯎ ꯏꯈꯥꯏꯗꯒꯤ ꯇꯣꯔꯕꯨꯡ ꯐꯥꯎꯕꯗ ꯂꯩꯔꯤꯕ ꯁꯦꯟꯇ꯭ꯔꯦꯜ ꯐꯣꯔꯁꯁꯤꯡꯒꯤ ꯕꯦꯔꯤꯀꯦꯗꯁꯤꯡ ꯂꯧꯊꯣꯛꯄꯒꯤ ꯉꯁꯤ ꯑꯌꯨꯛ ꯄꯨꯡ 11ꯗꯒꯤ ꯍꯧꯒꯗꯧꯔꯤꯕ ꯈꯣꯡꯖꯪ ꯑꯁꯤꯗ ꯃꯤꯌꯥꯝ ꯄꯨꯝꯅꯃꯛ ꯁꯔꯨꯛ ꯌꯥꯕꯤꯌꯨ ꯍꯥꯏꯅ Coordinating Committee on Manipur Integrity, ꯀꯣꯀꯣꯃꯤꯒꯤ women ꯋꯤꯡꯅ ꯃꯤꯌꯥꯝꯗ ꯑꯄꯤꯜ ꯇꯧꯔꯛꯂꯤ꯫ ꯂꯝꯐꯦꯜꯄꯥꯠꯇ ꯂꯩꯕ ꯀꯣꯀꯣꯃꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯂꯩꯔꯤꯛ ꯂꯩꯃꯅ ꯍꯥꯏ, ꯐꯒꯥꯛꯆꯥꯎ ꯏꯈꯥꯏꯗ ꯂꯩꯔꯤꯕ ꯃꯤꯇꯩ ꯐꯨꯔꯨꯞꯀꯤ ꯃꯐꯝꯗ ꯑꯥꯔꯃꯤꯁꯤꯡꯅ ꯊꯝꯖꯤꯟꯗꯨꯅ ꯂꯩꯔꯤꯕ ꯕꯦꯔꯤꯀꯦꯗ ꯑꯗꯨ ꯂꯧꯊꯣꯛꯎ ꯍꯥꯏꯅ ꯀꯣꯀꯣꯃꯤꯅ ꯁ꯭ꯇꯦꯠ ꯑꯃꯗꯤ ꯁꯦꯟꯇ꯭ꯔꯦꯜ ꯂꯩꯉꯥꯛꯇ ꯇꯛꯁꯤꯟꯈꯤꯕ ꯂꯩꯔꯕꯁꯨ ꯉꯁꯤ ꯐꯥꯎꯕ ꯂꯧꯊꯣꯛꯇꯅ ꯂꯩꯔꯤ꯫ ꯂꯨꯞ ꯑꯁꯤꯅ ꯊꯝꯈꯤꯕ ꯋꯥꯐꯝꯁꯤꯡ ꯑꯗꯨ ꯊꯕꯛꯇ ꯑꯣꯟꯊꯣꯔꯛꯇꯕꯗꯒꯤ ꯃꯤꯌꯥꯝꯒ ꯄꯨꯟꯅ ꯈꯨꯠꯁꯝꯅꯗꯨꯅ ꯇꯛꯊꯣꯛꯅꯕꯒꯤ ꯋꯥꯔꯦꯞ ꯑꯁꯤ ꯂꯧꯔꯛꯄꯅꯤ꯫ ꯈꯣꯡꯖꯪ ꯑꯁꯤ ꯀꯣꯀꯣꯃꯤ ꯈꯛꯇꯅ ꯆꯪꯁꯤꯟꯕꯗ ꯑꯣꯏꯊꯣꯛꯂꯣꯏ, ꯃꯤꯌꯥꯝꯒꯤ ꯑꯆꯧꯕ ꯊꯧꯗꯥꯡ ꯑꯃ ꯆꯪꯏ꯫ ꯃꯤꯌꯥꯝꯒꯤ ꯁꯧꯒꯠꯄ ꯌꯥꯎꯗꯅ ꯂꯨꯞ ꯑꯁꯤꯅ ꯄꯥꯡꯊꯣꯛꯄ ꯊꯕꯛ ꯑꯁꯤ ꯃꯥꯏ ꯄꯥꯛꯄ ꯉꯝꯂꯣꯏ꯫ ꯂꯝꯗꯝ ꯑꯁꯤꯒꯤ ꯃꯤꯌꯥꯝꯒꯤꯗꯃꯛ ꯑꯃꯁꯨꯡ ꯇꯨꯡꯒꯤ ꯃꯤꯔꯣꯜꯁꯤꯡꯒꯤ ꯈꯟꯗꯨꯅ ꯇꯉꯥꯏꯐꯗꯕ ꯑꯃ ꯑꯣꯏꯕꯅ ꯆꯪꯁꯤꯟꯒꯗꯧꯔꯤꯕ ꯈꯣꯡꯖꯪ ꯑꯁꯤꯗ ꯂꯝꯗꯝ ꯑꯁꯤꯗ ꯂꯩꯔꯤꯕ ꯃꯃꯥ ꯑꯣꯏꯕꯤꯁꯤꯡ ꯑꯃꯗꯤ ꯌꯨꯝꯊꯣꯡ ꯈꯨꯗꯤꯡꯃꯛꯇꯒꯤ ꯃꯤꯌꯥꯝꯅ ꯊꯣꯛꯂꯛꯇꯨꯅ ꯑꯃꯠꯇ ꯑꯣꯏꯅ ꯄꯨꯟꯅ ꯁꯔꯨꯛ ꯌꯥꯃꯤꯟꯅꯁꯤ ꯍꯥꯏꯔꯤ꯫ ꯃꯦꯒꯤ ꯇꯥꯔꯤꯛ 3ꯗꯒꯤ ꯍꯧꯗꯨꯅ ꯋꯥꯔꯣꯏꯁꯤꯟ ꯄꯨꯔꯛꯄ ꯉꯝꯗ꯭ꯔꯕ ꯊꯥ 4 ꯍꯦꯟꯖꯤꯜꯂꯛꯂꯕ ꯏꯔꯥꯡ ꯑꯁꯤꯅ ꯂꯝꯗꯝ ꯑꯁꯤꯗ ꯂꯩꯔꯤꯕ ꯃꯤꯄꯨꯝ ꯈꯨꯗꯤꯡꯃꯛ ꯑꯋꯥ ꯑꯅꯥ ꯆꯩꯊꯦꯡ ꯀꯌꯥ ꯑꯃ ꯃꯥꯌꯣꯛꯅꯗꯨꯅ ꯂꯩꯔꯤ꯫ ꯅꯥꯔꯀꯣ ꯇꯦꯔꯣꯔꯤꯁꯁꯤꯡꯅ ꯂꯝꯗꯝ ꯑꯁꯤꯒꯤ ꯆꯝꯖꯔꯕ ꯃꯤꯇꯩ ꯐꯨꯔꯨꯞꯀꯤ ꯃꯤꯌꯥꯝꯒꯤ ꯌꯨꯝ ꯃꯩ ꯊꯥꯗꯣꯔꯛꯄꯗꯒꯤ ꯂꯩꯐꯝ ꯂꯩꯇꯗꯨꯅ ꯔꯤꯂꯤꯐ ꯀꯦꯝꯞꯇ ꯁꯪꯖꯐꯝ ꯂꯧꯗꯨꯅ ꯂꯩꯔꯤꯕꯁꯤꯡ ꯑꯁꯤ ꯂꯩꯉꯥꯛꯅ ꯀꯔꯝꯕ ꯃꯇꯝꯗ ꯇꯪꯗꯨ ꯂꯩꯇꯥꯅ ꯇꯨꯡꯒꯤ ꯃꯆꯥ ꯃꯁꯨꯁꯤꯡꯒꯤ ꯂꯝꯕꯤ ꯁꯦꯝꯕ ꯉꯝꯍꯟꯒꯗꯧꯔꯤꯕꯅꯣ? ꯂꯣꯏꯅꯅ ꯁ꯭ꯇꯦꯠ ꯒꯣꯚꯔꯟꯃꯦꯟꯠ ꯑꯃꯁꯨꯡ ꯁꯦꯟꯇ꯭ꯔꯦꯜ ꯒꯣꯚꯔꯟꯃꯦꯟꯠꯅ ꯀꯔꯝꯕ ꯃꯇꯝꯗ ꯏꯔꯥꯡ ꯑꯁꯤꯒꯤ ꯋꯥꯔꯣꯏꯁꯤꯟ ꯄꯨꯔꯛꯇꯨꯅ ꯃꯤꯌꯥꯝ ꯇꯪꯗꯨ ꯂꯩꯇꯥꯅ ꯍꯤꯡꯍꯟꯕ ꯉꯝꯒꯗꯧꯔꯤꯕꯅꯣ ꯍꯥꯏꯅꯁꯨ ꯋꯥꯍꯪ ꯍꯪꯂꯛꯂꯤ꯫ ꯃꯤꯐꯝ ꯑꯁꯤꯗ ꯁꯔꯨꯛ ꯌꯥꯈꯤꯕ ꯀꯣꯀꯣꯃꯤ ꯋꯤꯃꯦꯟ ꯋꯤꯡꯒꯤ ꯑꯦꯁꯤꯁꯇꯦꯟꯠ ꯀꯣꯑꯣꯔꯗꯤꯅꯦꯇꯔ R.K. ꯊꯔꯥꯛꯁꯅꯥꯅ ꯍꯥꯏ, ꯀꯣꯀꯣꯃꯤꯅ ꯑꯣꯒꯁ 30 ꯐꯥꯎꯕꯒꯤ ꯃꯅꯨꯡꯗ ꯁꯦꯟꯇ꯭ꯔꯦꯜ, ꯄꯥꯎ ꯑꯁꯤ ꯃꯈꯥ ꯇꯥꯅ ꯄꯤꯖꯔꯤ꯫ ꯐꯣꯔꯁꯁꯤꯡꯅ ꯊꯝꯂꯤꯕ ꯕꯦꯔꯤꯀꯦꯗꯁꯤꯡ ꯑꯗꯨ ꯃꯐꯝ ꯍꯣꯡꯗꯣꯛꯎ ꯍꯥꯏꯅ ꯀꯌꯥꯔꯛ ꯍꯥꯏꯔꯕꯁꯨ ꯍꯧꯖꯤꯛ ꯐꯥꯎꯕ ꯍꯣꯡꯗꯣꯔꯛꯇꯕ ꯑꯁꯤ ꯂꯧꯊꯣꯛꯅꯅꯕ ꯈꯣꯡꯖꯪ ꯆꯪꯁꯤꯟꯒꯅꯤ ꯍꯥꯏꯕꯁꯤꯗ ꯀꯣꯀꯣꯃꯤ ꯋꯤꯃꯦꯟ ꯋꯤꯡꯅ ꯃꯄꯨꯡ ꯐꯥꯅ ꯁꯧꯒꯠꯂꯤ꯫ ꯁꯦꯟꯇ꯭ꯔꯦꯜ ꯐꯣꯔꯁꯁꯤꯡꯗ ꯐꯒꯥꯛꯆꯥꯎ ꯏꯈꯥꯏꯒꯤ ꯕꯦꯔꯤꯀꯦꯗ ꯂꯧꯊꯣꯛꯎ ꯍꯥꯏꯔꯤꯕꯁꯤ ꯇꯥꯟꯊꯣꯛꯄ ꯅꯠꯇꯦ꯫ ꯃꯩꯇꯩ ꯐꯨꯔꯨꯞꯅ ꯈꯨꯟꯗꯥꯕ ꯃꯐꯝꯁꯤꯡꯗꯅ ꯅꯝꯅ ꯍꯦꯟꯖꯤꯟꯗꯨꯅ ꯂꯩꯔꯤꯕ ꯑꯁꯤ ꯕꯤꯁꯅꯨꯄꯨꯔ ꯑꯃꯁꯨꯡ ꯆꯨꯔꯥꯆꯥꯟꯄꯨꯔꯒꯤ ꯅꯥꯀꯜ ꯑꯅꯤꯃꯛꯇ ꯂꯩꯌꯨ ꯍꯥꯏꯕꯅꯤ꯫ ꯀꯨꯀꯤꯁꯤꯡꯒꯤ ꯑꯣꯏꯅꯗꯤ ꯃꯈꯣꯏꯅ ꯆꯠꯅꯤꯡꯕ ꯆꯠꯍꯟꯗꯨꯅ ꯂꯩꯔꯤ꯫ ꯃꯩꯇꯩꯗꯤ ꯂꯥꯟ ꯇꯧꯕ ꯅꯠꯇꯦ, ꯏꯪꯅ ꯆꯤꯛꯅ ꯂꯩꯖꯕ ꯄꯥꯝꯕ ꯐꯨꯔꯨꯞꯅꯤ꯫ ꯃꯁꯤꯗ ꯁꯦꯟꯇ꯭ꯔꯦꯜ ꯐꯣꯔꯁꯁꯤꯡꯅ ꯃꯐꯝ ꯍꯟꯗꯣꯛꯇ꯭ꯔꯕꯅꯤꯅ ꯏꯃꯥ ꯂꯩꯕꯥꯛ ꯃꯅꯤꯄꯨꯔ ꯀꯟꯅꯅꯕ ꯉꯁꯤ ꯑꯃꯠꯇ ꯑꯣꯏꯅ ꯆꯪꯁꯤꯟꯃꯤꯟꯅꯁꯤ ꯍꯥꯏꯈꯤ꯫ ꯄꯟꯕ ꯌꯥꯕ ꯃꯅꯤꯄꯨꯔ ꯏꯟꯇꯤꯒ꯭ꯔꯤꯇꯤ ꯀꯣꯀꯣꯃꯤꯅ ꯑꯣꯒꯁ 30 ꯐꯥꯎꯕꯒꯤ ꯃꯅꯨꯡꯗ ꯐꯒꯥꯛꯆꯥꯎ ꯏꯈꯥꯏꯗ ꯂꯩꯔꯤꯕ ꯑꯥꯔꯃꯤꯒꯤ ꯕꯦꯔꯤꯀꯦꯗꯁꯤꯡ ꯂꯧꯊꯣꯛꯀꯗꯕꯅꯤ ꯍꯥꯏꯈꯤꯕꯗꯨ ꯃꯔꯤ ꯂꯩꯅꯕꯁꯤꯡꯅ ꯊꯕꯛꯇ ꯑꯣꯟꯊꯣꯔꯛꯇ꯭ꯔꯕꯅꯤꯅ ꯊꯥ ꯑꯁꯤꯒꯤ 6ꯇ ꯂꯝꯗꯝ ꯑꯁꯤꯒꯤ ꯃꯤꯌꯥꯝ ꯍꯨꯞꯅ ꯆꯪꯁꯤꯟꯗꯨꯅ ꯐꯒꯥꯛꯆꯥꯎ ꯏꯈꯥꯏꯗ ꯂꯩꯔꯤꯕ ꯑꯥꯔꯃꯤꯒꯤ ꯕꯦꯔꯤꯀꯦꯗꯁꯤꯡ ꯂꯧꯊꯣꯛꯂꯒꯅꯤ ꯍꯥꯏꯅ ꯀꯣꯀꯣꯃꯤꯅ ꯃꯥꯡꯖꯧꯅꯅ ꯂꯥꯎꯊꯣꯛꯈ꯭ꯔꯕꯅꯤ꯫ ꯅꯥꯀꯜ ꯑꯃꯔꯣꯝꯗ, Coordination Committee on Manipur Integrity, ꯀꯣꯀꯣꯃꯤꯅ ꯉꯁꯤ ꯁꯦꯞꯇꯦꯝꯕꯔꯒꯤ ꯇꯥꯔꯤꯛ 6ꯇ ꯁꯦꯀ꯭ꯌꯨꯔꯤꯇꯤ ꯐꯣꯔꯁꯁꯤꯡꯒꯤ ꯕꯦꯔꯤꯀꯦꯗꯁꯤꯡ ꯅꯝꯈꯥꯏꯔꯒ ꯐꯒꯥꯛꯆꯥꯎ ꯏꯈꯥꯏ ꯑꯃꯁꯨꯡ ꯇꯣꯔꯕꯨꯡꯗ ꯅꯝꯗꯨꯅ ꯆꯪꯁꯤꯟꯒꯅꯤ ꯍꯥꯏꯅ ꯂꯥꯎꯊꯣꯛꯈꯤꯕ ꯈꯣꯡꯖꯪ ꯑꯗꯨ ꯍꯟꯗꯣꯛꯄꯤꯅꯅꯕ ꯃꯅꯤꯄꯨꯔ ꯂꯩꯉꯥꯛꯅ ꯑꯄꯤꯜ ꯇꯧꯈ꯭ꯔꯦ꯫ DIPRꯒꯤ ꯑꯣꯗꯤꯇꯣꯔꯤꯌꯝꯗ ꯉꯔꯥꯡ ꯅꯨꯃꯤꯗꯥꯡ ꯄꯥꯎꯃꯤꯁꯤꯡꯒ ꯎꯅꯕꯗ IPR minister doctor ꯁꯥꯄꯝ ꯔꯟꯖꯟꯅ ꯍꯥꯏ, ꯀꯣꯀꯣꯃꯤꯅ ꯉꯁꯤ ꯁꯦꯞꯇꯦꯝꯕꯔꯒꯤ ꯇꯥꯔꯤꯛ 6ꯇ ꯇꯣꯔꯕꯨꯡ ꯑꯃꯁꯨꯡ ꯐꯒꯥꯛꯆꯥꯎ ꯏꯈꯥꯏꯗ ꯆꯪꯅꯅꯕ ꯊꯧꯔꯥꯡ ꯇꯧꯔꯤꯕꯁꯤ ꯂꯝꯗꯝ ꯑꯁꯤꯗ ꯇꯪꯗꯨ ꯂꯩꯇꯥꯕ ꯍꯟꯖꯤꯜꯍꯟꯅꯅꯕ ꯃꯅꯤꯄꯨꯔ ꯂꯩꯉꯥꯛꯅ ꯂꯧꯈꯠꯂꯤꯕ ꯈꯣꯡꯊꯥꯡ ꯑꯁꯤꯗ ꯊꯥꯖꯕ ꯊꯝꯕꯤꯔꯒ ꯍꯟꯗꯣꯛꯄꯤꯌꯨ꯫ ꯍꯧꯈꯤꯕ ꯅꯨꯃꯤꯠ ꯈꯔꯅꯤ ꯑꯁꯤꯗ ꯔꯤꯂꯤꯐ ꯀꯦꯝꯞꯁꯤꯡꯗ ꯂꯩꯔꯝꯕ ꯃꯁꯥꯒꯤ ꯌꯨꯝ ꯃꯩ ꯊꯥꯍꯧꯗ꯭ꯔꯕ ꯏꯃꯨꯡꯒꯤ ꯃꯤꯑꯣꯏ 700ꯂꯣꯝ ꯃꯁꯥ ꯃꯁꯥꯒꯤ ꯃꯌꯨꯝꯗ ꯍꯟꯖꯤꯟꯅꯕ ꯍꯧꯔꯦ꯫ ꯂꯩꯉꯥꯛꯅ ꯇꯞꯅ ꯇꯞꯅ ꯃꯍꯧꯁꯥꯒꯤ ꯐꯤꯕꯝꯗ ꯍꯟꯖꯤꯜꯍꯟꯅꯅꯕ ꯍꯣꯠꯅꯔꯤ꯫ ꯂꯩꯉꯥꯛꯅ ꯂꯧꯈꯠꯂꯤꯕ ꯈꯣꯡꯊꯥꯡ ꯑꯁꯤꯗ ꯃꯤꯌꯥꯝꯅ ꯌꯦꯡꯕꯤꯌꯨ꯫ ꯂꯩꯉꯥꯛꯀꯤ ꯈꯣꯡꯊꯥꯡꯗ ꯃꯤꯌꯥꯝꯅ ꯊꯥꯖꯕ ꯊꯝꯕꯤꯌꯨ꯫ ꯁꯦꯞꯇꯦꯝꯕꯔ 6ꯀꯤ ꯀꯣꯀꯣꯃꯤꯒꯤ ꯈꯣꯡꯖꯪ ꯑꯁꯤ ꯍꯟꯗꯣꯛꯄꯤꯌꯨ ꯍꯥꯏꯔꯛꯂꯤ꯫ ꯁ꯭ꯇꯦꯠ ꯑꯁꯤꯒꯤ ꯑꯣꯏꯔꯤꯕ ꯂꯣ ꯑꯃꯁꯨꯡ ꯑꯣꯔꯗꯔꯒꯤ ꯐꯤꯕꯝ ꯑꯁꯤ ꯌꯦꯡꯂꯒ ꯃꯅꯤꯄꯨꯔ ꯂꯩꯉꯥꯛꯅ ꯂꯧꯈꯠꯐꯝ ꯊꯣꯛꯄ ꯆꯦꯛꯁꯤꯟ ꯊꯧꯔꯥꯡꯒꯤ ꯊꯕꯛꯁꯤꯡ ꯂꯧꯈꯠꯂꯤ꯫ ꯃꯅꯤꯄꯨꯔꯒꯤ ꯇꯝꯄꯥꯛꯀꯤ ꯗꯤꯁꯇ꯭ꯔꯤꯛ ꯂꯣꯏꯅꯃꯛ ꯑꯃꯁꯨꯡ ꯆꯨꯔꯥꯆꯥꯟꯄꯨꯔ ꯗꯤꯁꯇ꯭ꯔꯤꯛꯁꯨ ꯉꯁꯤ ꯀꯥꯔꯐ꯭ꯌꯨ ꯂꯩꯒꯅꯤ ꯍꯥꯏꯈꯤ꯫ ꯂꯩꯉꯥꯛꯅ ꯕꯤꯁꯅꯨꯄꯨꯔ ꯗꯤꯁꯇ꯭ꯔꯤꯛ ꯈꯛꯇ ꯅꯠꯇꯅ ꯑꯇꯩ ꯃꯐꯝ ꯀꯌꯥꯗꯁꯨ ꯂꯥꯟꯖꯦꯟꯅꯔꯤꯕ ꯃꯤꯌꯥꯝ ꯑꯁꯤ ꯇꯪꯗꯨ ꯂꯩꯇꯥꯕ ꯐꯤꯕꯝ ꯑꯃꯗ ꯍꯟꯖꯤꯜꯍꯟꯅꯅꯕ ꯈꯣꯡꯊꯥꯡ ꯂꯧꯈꯠꯂꯤ꯫ ꯊꯧꯗꯣꯛ ꯃꯆꯥ ꯃꯆꯥ ꯈꯔ ꯅꯠꯇꯅ ꯁ꯭ꯇꯦꯠ ꯑꯁꯤꯗ ꯐꯤꯕꯝ ꯈꯔ ꯃꯈꯩ ꯐꯒꯠꯂꯦ ꯍꯥꯏꯅ ꯑꯦꯖꯨꯀꯦꯁꯟ ꯃꯤꯅꯤꯁꯇꯔ ꯊꯧꯅꯥꯎꯖꯝ ꯕꯁꯟꯇ ꯀꯨꯃꯥꯔꯅꯁꯨ ꯐꯣꯡꯗꯣꯛꯈꯤ꯫ ꯄꯟꯕ ꯌꯥꯕꯗꯤ ꯍꯧꯈꯤꯕ ꯃꯦꯒꯤ ꯇꯥꯔꯤꯛ 29ꯗ ꯑꯆꯧꯕ ꯂꯥꯟꯖꯥꯎ ꯑꯃ ꯃꯥꯌꯣꯛꯅꯈꯤꯕ ꯀꯛꯆꯤꯡ ꯗꯤꯁꯇ꯭ꯔꯤꯛꯀꯤ ꯁꯦꯔꯧ ꯈꯨꯜꯗꯁꯨ ꯂꯥꯟꯖꯦꯟꯅꯔꯨꯔꯕ ꯃꯩꯇꯩꯁꯤꯡ ꯍꯧꯖꯤꯛ ꯍꯧꯖꯤꯛ ꯇꯞꯅ ꯇꯞꯅ ꯃꯈꯣꯏꯒꯤ ꯈꯨꯜꯁꯤꯡꯗ ꯆꯪꯕ ꯍꯧꯅꯔꯦ꯫ ꯃꯈꯣꯏ ꯀꯝꯗꯧꯅ ꯈꯨꯟꯗꯥ ꯂꯩꯇꯥꯍꯟꯒꯗꯒꯦ ꯍꯥꯏꯕꯒꯤ ꯃꯇꯥꯡꯗ ꯂꯩꯉꯥꯛꯅ ꯑꯈꯟꯅꯕ ꯊꯧꯔꯥꯡ ꯀꯌꯥꯃꯔꯨꯝ ꯄꯥꯏꯈꯠꯂꯤ꯫ ꯂꯩꯉꯥꯛꯅ ꯑꯈꯟꯅꯕ ꯊꯧꯔꯥꯡ ꯀꯌꯥꯃꯔꯨꯝ ꯄꯥꯏꯈꯠꯄꯗꯨꯅ ꯃꯔꯝ ꯑꯣꯏꯔꯒ ꯁꯦꯔꯧꯗ ꯃꯍꯧꯁꯥꯒꯤ ꯐꯤꯕꯝꯗ ꯍꯟꯖꯤꯜꯂꯛꯄ ꯍꯧꯔꯕꯅꯤ꯫ ꯁꯦꯔꯧ ꯑꯃꯁꯨꯡ ꯀꯨꯀꯤꯁꯤꯡꯅ ꯈꯨꯟꯗꯥꯔꯝꯕ ꯃꯐꯝꯁꯤꯡꯗ ꯃꯁꯤꯡ ꯌꯥꯝꯂꯕ ꯁꯦꯀꯨꯔꯤꯇꯤ ꯐꯣꯔꯁꯁꯤꯡ ꯗꯤꯄ꯭ꯂꯣꯏ ꯇꯧꯗꯨꯅ ꯊꯝꯂꯤ꯫ ꯁ꯭ꯇꯦꯠ ꯐꯣꯔꯁ ꯑꯃꯁꯨꯡ ꯂꯥꯟꯃꯤꯒꯤ ꯄꯔꯁꯅꯦꯜꯁꯤꯡ ꯃꯔꯥꯡ ꯀꯥꯏꯅ ꯂꯩꯕ ꯃꯔꯝꯅ ꯀꯔꯤꯒꯨꯝꯕ ꯃꯇꯝ ꯑꯃꯗ ꯍꯦꯛꯇ ꯈꯨꯗꯣꯡꯊꯤꯕ ꯊꯣꯛꯅꯤꯡꯉꯥꯏ ꯃꯔꯝ ꯂꯩꯇ꯭ꯔꯦ꯫ ꯃꯇꯧ ꯑꯁꯨꯝꯅ ꯑꯇꯩ ꯃꯐꯝꯁꯤꯡꯗꯁꯨ ꯁꯦꯔꯧꯒꯤ ꯃꯑꯣꯡ ꯃꯇꯧ ꯂꯧꯔꯒ ꯃꯍꯧꯁꯥꯒꯤ ꯐꯤꯕꯝꯗ ꯍꯟꯖꯤꯜꯍꯟꯅꯅꯕ ꯂꯩꯉꯥꯛꯅ ꯌꯥꯝꯅ ꯀꯟꯅ ꯍꯣꯠꯅꯕꯒꯤ ꯄꯥꯎ ꯇꯥꯕ ꯐꯪꯉꯤ꯫ ꯑꯊꯨꯕꯗ ꯃꯅꯤꯄꯨꯔ ꯇꯪꯗꯨ ꯂꯩꯇꯥꯕ ꯐꯤꯕꯝ ꯑꯃ ꯍꯟꯖꯤꯜꯂꯛꯄ ꯌꯥꯅ ꯂꯩꯔꯦ ꯍꯥꯏꯔꯛꯂꯤ꯫ ꯇꯥꯃꯩ ꯁꯕ ꯗꯤꯕꯤꯖꯟꯒꯤ ꯀꯥꯡꯄꯣꯛꯄꯤ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯆꯜꯋꯥꯗ ꯀꯨꯀꯤ ꯂꯥꯜꯍꯧꯂꯨꯞ ꯑꯃ ꯑꯣꯏꯔꯤꯕ ꯀꯨꯀꯤ ꯔꯦꯚꯣꯂꯨꯁꯅꯔꯤ ꯑꯥꯔꯃꯤ, KRAꯒꯤ ꯀꯗꯔ ꯑꯅꯤꯅ ꯅꯥꯒꯥꯒꯤ ꯐꯨꯔꯨꯞ ꯑꯃ ꯑꯣꯏꯔꯤꯕ ꯂꯤꯌꯥꯡꯃꯩꯒꯤ ꯃꯤꯑꯣꯏ ꯑꯃ ꯅꯍꯥꯟ ꯐꯨꯗꯔꯛꯈ꯭ꯔꯦ ꯍꯥꯏꯅ ꯚꯤꯛꯇꯤꯝ ꯑꯣꯏꯔꯤꯕ Z ꯍꯣꯠꯉꯝꯕꯧꯅ ꯐꯣꯡꯗꯣꯔꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕꯗ ꯔꯤꯌꯥꯡꯂꯣꯡ ꯈꯨꯜꯒꯤ ꯍꯥꯟꯅꯒꯤ ꯆꯦꯌꯔꯃꯦꯟ Z ꯍꯣꯠꯉꯝꯕꯧꯅ ꯍꯥꯏ, ꯁ꯭ꯇꯦꯠ ꯑꯁꯤ ꯂꯝꯕꯤ ꯊꯠꯇꯨꯅ ꯀꯤꯍꯟ ꯈꯪꯍꯜꯂꯒ ꯅꯝꯗꯨꯅ ꯁꯦꯜ ꯂꯧꯔꯤꯕꯁꯤ ꯅꯥꯒꯥꯁꯤꯡꯗ ꯏꯔꯥꯡ ꯅꯤꯕꯒ ꯆꯞ ꯃꯥꯟꯅꯩ꯫ ꯄꯣꯠ ꯆꯩ ꯌꯣꯟꯕ ꯆꯠꯆꯕ ꯃꯤꯆꯝ ꯑꯃꯗ ꯑꯁꯤꯒꯨꯝꯕ ꯊꯧꯑꯣꯡ ꯆꯠꯊꯔꯛꯄ ꯑꯁꯤꯗꯤ ꯅꯥꯒꯥ ꯃꯤꯌꯥꯝꯕꯨ ꯁꯤꯡꯅꯔꯛꯄꯅꯤ꯫ ꯃꯍꯥꯛ ꯔꯤꯌꯥꯡꯂꯣꯡ ꯈꯨꯜꯗꯒꯤ ꯏꯝꯐꯥꯜ ꯇꯝꯅ ꯉꯔꯥꯡ ꯕꯣꯂꯦꯔꯣ ꯄꯤꯀꯞ ꯑꯃꯗ ꯌꯣꯟꯅꯅꯕ ꯂꯐꯣꯏ ꯂꯐꯥꯡꯁꯤꯡ ꯍꯥꯞꯇꯨꯅ ꯄꯨꯔꯛꯈꯤꯕꯅꯤ꯫ ꯕꯣꯂꯦꯔꯣ ꯄꯤꯀꯞ ꯑꯗꯨ ꯃꯍꯥꯛ ꯃꯁꯥꯅ ꯊꯧꯗꯨꯅ ꯃꯍꯥꯛꯀꯤ ꯂꯣꯏꯅꯕꯤ ꯑꯃꯗꯤ ꯃꯆꯥꯅꯨꯄꯥꯒ ꯃꯈꯣꯏ ꯑꯍꯨꯝ ꯄꯨꯟꯅ ꯂꯥꯛꯈꯤꯕꯅꯤ ꯍꯥꯏꯔꯤ꯫ ꯃꯁꯤꯗ ꯊꯧꯗꯣꯛ ꯑꯁꯤ ꯉꯔꯥꯡ ꯑꯌꯨꯛꯀꯤ ꯄꯨꯡ 7:30ꯔꯣꯝ ꯇꯥꯔꯛꯄꯗ ꯀꯨꯀꯤ ꯃꯤꯂꯤꯇꯦꯟꯠꯀꯤ ꯀꯗꯔ ꯑꯅꯤ ꯑꯁꯤꯅ ꯆꯠꯊꯔꯛꯈꯤꯕꯅꯤ꯫ KRAꯒꯤ ꯀꯗꯔ ꯑꯅꯤ ꯑꯁꯤꯅ ꯁꯦꯜ ꯅꯤꯔꯛꯂꯤꯕ ꯑꯁꯤꯗ ꯅꯨꯡꯇꯤꯒꯤ ꯁꯦꯜ ꯄꯤꯕꯗꯤ ꯉꯝꯂꯣꯏ ꯑꯃꯁꯨꯡ ꯅꯥꯒꯥ ꯐꯨꯔꯨꯞꯀꯤ ꯍꯥꯌꯔ ꯑꯣꯊꯣꯔꯤꯇꯤꯁꯤꯡꯗ ꯋꯥꯀꯠꯀꯅꯤ ꯍꯥꯏꯅꯁꯨ ꯃꯍꯥꯛꯀꯤ ꯃꯥꯏꯀꯩꯗꯒꯤ ꯊꯝꯈꯤ ꯍꯥꯏꯔꯤ꯫ ꯀꯗꯔ ꯑꯅꯤ ꯑꯁꯤꯅ ꯍꯥꯌꯔ ꯑꯣꯊꯣꯔꯤꯇꯤ ꯍꯥꯏꯔꯤꯕꯗꯨ ꯀꯅꯥꯅꯣ ꯍꯪꯂꯛꯄꯗ ꯂꯤꯌꯥꯡꯃꯩ ꯅꯥꯒꯥ ꯀꯥꯎꯟꯁꯤꯜ, UNC ꯑꯃꯗꯤ ꯅꯥꯒꯥ ꯍꯣꯍꯣꯅꯤ ꯍꯥꯏꯔꯨꯕꯗ ꯌꯥꯝꯅ ꯎꯁꯤꯠꯇꯕ ꯃꯑꯣꯡꯗ ꯑꯩꯁꯨ KRAꯅꯤ ꯍꯥꯏꯅ ꯁꯛ ꯇꯥꯛꯆꯕ ꯃꯤꯑꯣꯏ ꯑꯗꯨꯅ ꯅꯈꯥꯡꯗ ꯀꯤꯟꯅ ꯊꯤꯜꯂꯛꯈꯤꯕꯅꯤ꯫ ꯅꯥꯒꯥꯒꯤ ꯂꯨꯞ ꯑꯍꯨꯝ ꯑꯁꯤ ꯍꯦꯛ ꯄꯟꯕꯒ ꯐꯨꯔꯛꯄ ꯍꯥꯏꯕꯁꯤ ꯅꯥꯒꯥ ꯃꯤꯌꯥꯝꯕꯨ ꯁꯤꯡꯅꯕꯅꯤ ꯍꯥꯏꯅ ꯂꯧꯏ꯫ ꯊꯧꯗꯣꯛ ꯑꯁꯤ ꯊꯣꯛꯈ꯭ꯔꯕ ꯃꯇꯨꯡꯗ ꯏꯝꯐꯥꯜ ꯇꯝꯅ ꯂꯥꯛꯄꯗ ꯑꯃꯨꯛ ꯀꯥꯡꯄꯣꯛꯄꯤ ꯍꯦꯛ ꯌꯧꯔꯛꯄꯗ UKLFꯀꯤ ꯑꯅꯤꯅ ꯆꯍꯤ ꯑꯃꯒꯤ ꯇꯦꯛꯁ ꯑꯣꯏꯅ ꯂꯨꯄꯥ 3,000 ꯄꯤꯌꯨ ꯍꯥꯏꯕꯗꯒꯤ ꯂꯨꯄꯥ 2,000ꯁꯨ ꯄꯤꯔꯝꯈꯤ ꯍꯥꯏꯔꯤ꯫ ꯃꯍꯥꯛꯅ ꯃꯈꯥ ꯇꯥꯅ ꯍꯥꯏ, IT ꯔꯣꯗꯀꯤ ꯃꯐꯝ꯫ ꯄꯥꯎ ꯑꯁꯤ ꯃꯈꯥ ꯇꯥꯅ ꯄꯤꯖꯔꯤ꯫ ꯉꯥꯛꯄꯤꯒꯅꯤ, ꯑꯄꯟꯕ ꯊꯣꯛꯈꯤꯕ ꯑꯁꯤꯒꯤꯗꯃꯛ ꯃꯈꯥ ꯇꯥꯕ ꯄꯥꯎ ꯄꯤꯖꯔꯤ꯫ ꯀꯨꯀꯤ ꯃꯤꯂꯤꯇꯦꯟꯠꯁꯤꯡꯅ ꯑꯁꯤꯒꯨꯝꯕ ꯁꯦꯜ ꯂꯧꯕꯒꯤ ꯊꯕꯛ ꯆꯠꯊꯔꯛꯂꯤꯕꯁꯤ ꯃꯇꯝ ꯀꯌꯥꯒꯤ ꯃꯃꯥꯡꯗꯒꯤꯅꯤ꯫ ꯃꯈꯥ ꯇꯥꯅ ꯑꯁꯤꯒꯨꯝꯕ ꯊꯧꯑꯣꯡꯁꯤꯡ ꯑꯁꯤ ꯑꯃꯨꯛ ꯍꯟꯅ ꯆꯠꯊꯔꯛꯇꯅꯕ ꯁ꯭ꯇꯦꯠ ꯂꯩꯉꯥꯛ ꯑꯃꯗꯤ ꯅꯥꯒꯥ ꯐꯨꯔꯨꯞꯀꯤ ꯃꯔꯤ ꯂꯩꯅꯕ ꯂꯨꯞꯁꯤꯡꯅ ꯌꯦꯡꯁꯤꯟꯕꯤꯌꯨ꯫ ꯃꯤꯐꯝ ꯑꯗꯨꯗ ꯁꯔꯨꯛ ꯌꯥꯈꯤꯕ ꯔꯤꯌꯥꯡꯂꯣꯡ ꯈꯨꯜꯒꯤ ꯍꯧꯖꯤꯛ ꯍꯧꯖꯤꯛ ꯆꯦꯌꯔꯃꯦꯟ ꯑꯣꯏꯔꯤꯕ ꯖꯤꯟꯗꯥꯏꯕꯥꯎ ꯀꯥꯂꯦꯡꯗꯅ ꯍꯥꯏ, IT road ꯑꯁꯤꯗ ꯀꯨꯀꯤ ꯂꯥꯜꯍꯧꯂꯨꯞꯁꯤꯡꯅ ꯃꯇꯝ ꯁꯥꯡꯅꯗꯒꯤ ꯁꯦꯜ ꯈꯥꯏꯔꯛꯄ ꯑꯁꯤ ꯑꯗꯨꯃꯛ ꯆꯠꯊꯩ, ꯑꯗꯨꯕꯨ ꯈꯨꯠꯂꯥꯏ ꯄꯥꯏꯕꯅꯤꯅ ꯑꯗꯨꯃꯛ ꯑꯦꯛꯁꯟ ꯂꯧꯈꯠꯄ ꯉꯝꯗꯅ ꯂꯩꯕꯅꯤ꯫ ꯃꯈꯣꯏꯅ ꯆꯠꯊꯔꯛꯂꯤꯕ ꯊꯧꯑꯣꯡ ꯑꯁꯤ ꯑꯀꯟꯕ ꯃꯑꯣꯡꯗ ꯀꯟꯗꯦꯝ ꯇꯧꯏ꯫ ꯂꯝꯗꯝ ꯑꯁꯤꯗ ꯑꯁꯨꯛ ꯌꯥꯝꯅ ꯋꯥꯅꯔꯕ ꯐꯤꯕꯝ ꯑꯁꯤꯗ ꯂꯂꯣꯟ ꯏꯇꯤꯛ ꯇꯧꯖꯕ ꯃꯤꯑꯣꯏ ꯐꯥꯎꯕꯗ ꯈꯨꯠ ꯊꯥꯔꯛꯄ ꯑꯁꯤ ꯂꯥꯏꯅ ꯂꯧꯐꯝ ꯊꯣꯛꯇꯦ꯫ ꯂꯝꯕꯤ ꯑꯁꯤꯗ ꯆꯠꯄ ꯒꯥꯔꯤ ꯈꯨꯗꯤꯡꯃꯛ ꯇ꯭ꯔꯤꯞ ꯑꯃꯃꯝꯗ ꯂꯨꯄꯥ 300 300 ꯃꯇꯝ ꯄꯨꯝꯅꯃꯛꯇ ꯈꯥꯏꯗꯨꯅ ꯂꯩꯔꯤꯕꯅꯤ ꯍꯥꯏꯅꯁꯨ ꯃꯈꯥ ꯇꯥꯅ ꯐꯣꯡꯗꯣꯛꯈꯤ꯫ ꯍꯧꯖꯤꯛ ꯊꯣꯛꯂꯤꯕ ꯇꯪꯗꯨ ꯂꯩꯇꯥꯗꯕ ꯐꯤꯕꯝ ꯑꯁꯤꯗ ꯗꯤꯁꯇ꯭ꯔꯤꯛ ꯃꯦꯖꯤꯁꯇ꯭ꯔꯦꯠꯁꯤꯡꯅ ꯀꯥꯔꯐ꯭ꯌꯨ ꯊꯝꯖꯤꯜꯂꯛꯈꯤꯕꯅ ꯃꯔꯝ ꯑꯣꯏꯔꯗꯨꯅ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯗꯨꯅ ꯉꯁꯤ ꯌꯨꯝꯁꯀꯩꯁ ꯅꯨꯃꯤꯠ ꯑꯣꯒꯁ 6ꯇ ꯄꯥꯡꯊꯣꯛꯅꯅꯕ ꯇꯧꯔꯤꯕ High School Leaving Certificate Exam 2023ꯒꯤ ꯀꯝꯄꯥꯔꯠꯃꯦꯟꯇꯦꯜ ꯁ꯭ꯄꯦꯁꯤꯑꯦꯜ ꯑꯦꯛꯖꯥꯝ ꯌꯩꯊꯣꯛꯂꯦ ꯍꯥꯏꯅ ꯕꯣꯁꯦꯝꯒꯤ ꯁꯦꯀ꯭ꯔꯦꯇꯔꯤ ꯗꯣꯛꯇꯔ ꯁꯥꯄꯝ ꯃꯪꯒꯤꯖꯥꯎꯅ ꯐꯣꯡꯗꯣꯔꯛꯂꯤ꯫ ꯑꯦꯛꯖꯥꯝꯒꯤ ꯃꯇꯝ ꯅꯧꯅ ꯂꯦꯞꯂꯛꯀꯅꯤ ꯍꯥꯏꯔꯤ꯫ ꯃꯅꯤꯄꯨꯔ ꯍ꯭ꯌꯨꯃꯦꯟ ꯔꯥꯏꯠ ꯀꯃꯤꯁꯟ, MHRCꯒꯤ ꯆꯦꯌꯔꯄꯔꯁꯟ ꯖꯁꯇꯤꯁ UB ꯁꯥꯍꯅ ꯂꯨꯆꯤꯡꯕ ꯀꯃꯤꯁꯟ ꯑꯁꯤꯒꯤ ꯃꯤꯍꯨꯠ ꯀꯥꯡꯕꯨ ꯑꯃꯅ ꯀꯛꯆꯤꯡ ꯑꯃꯗꯤ ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯆꯠꯇꯨꯅ ꯃꯐꯝꯁꯤꯡ ꯑꯁꯤꯗ ꯍꯥꯡꯂꯤꯕ ꯔꯤꯂꯤꯐ ꯀꯦꯝꯞꯁꯤꯡ ꯑꯃꯁꯨꯡ ꯃꯩ ꯆꯥꯛꯈ꯭ꯔꯕ ꯂꯟ ꯊꯨꯝ ꯌꯨꯝ ꯀꯩꯒꯤ ꯐꯤꯕꯝ ꯌꯦꯡꯁꯤꯟꯈ꯭ꯔꯦ꯫ ꯌꯦꯡꯁꯤꯟ ꯈꯣꯡꯆꯠ ꯑꯁꯤꯗ ꯃꯅꯤꯄꯨꯔ ꯍ꯭ꯌꯨꯃꯦꯟ ꯔꯥꯏꯠ ꯀꯃꯤꯁꯟꯒꯤ ꯃꯦꯝꯕꯔ ꯀꯥꯡꯖꯝ ꯈꯥꯒꯦꯟꯗ꯭ꯔ, ꯀꯃꯤꯁꯟ ꯑꯁꯤꯒꯤ ꯂꯣ ꯑꯣꯐꯤꯁꯔ ꯋꯥꯔꯦꯞꯄꯝ ꯕꯁꯟꯇꯀꯨꯃꯥꯔ, ꯀꯛꯆꯤꯡ ꯗꯤꯁꯇ꯭ꯔꯤꯛꯀꯤ DC ꯁꯣꯃꯣꯔꯖꯤꯠ, ꯑꯦꯗꯤꯁꯅꯦꯜ SP of ꯕꯤꯅꯣꯏꯁꯨ ꯁꯔꯨꯛ ꯌꯥꯈꯤ꯫ ꯖꯤꯔꯤꯕꯥꯝꯗ ꯑꯃꯨꯛꯇ ꯊꯣꯛꯈꯤꯗ꯭ꯔꯤꯕ ꯃꯑꯣꯡꯗ ꯊꯥ ꯑꯃꯒꯤ ꯃꯅꯨꯡꯗ ꯌꯨꯔꯤꯌꯥ ꯍꯥꯔ ꯕꯦꯒ 1,77,000 ꯇ꯭ꯔꯦꯟꯒꯤ ꯈꯨꯠꯊꯥꯡꯗ ꯄꯨꯁꯤꯜꯂꯛꯄ ꯑꯁꯤꯒꯤ ꯆꯩꯔꯛ ꯑꯁꯤꯗ ꯂꯝꯕꯤ ꯊꯣꯡꯒꯤ ꯐꯤꯕꯝ ꯐꯠꯇꯕꯇ ꯅꯠꯇꯅ ꯃꯅꯤꯄꯨꯔꯒꯤ ꯍꯧꯖꯤꯛ ꯊꯣꯛꯂꯤꯕ ꯏꯔꯥꯡ ꯑꯁꯤꯅ ꯏꯝꯐꯥꯜ ꯇꯝꯅ ꯄꯨꯁꯤꯟꯕ ꯇ꯭ꯔꯛꯁꯤꯡ ꯂꯩꯇꯕ ꯑꯁꯤꯅ ꯖꯤꯔꯤꯕꯥꯝ ꯔꯦꯜꯋꯦ ꯁ꯭ꯇꯦꯁꯟ ꯑꯁꯤꯗ ꯃꯇꯝ ꯁꯥꯡꯅ ꯌꯨꯔꯤꯌꯥ ꯕꯦꯒꯁꯤꯡ ꯑꯁꯤ ꯊꯝꯕꯗ ꯑꯋꯥꯕ ꯃꯥꯌꯣꯛꯅꯔꯦ ꯍꯥꯏꯅ ꯑꯣꯜ ꯖꯤꯔꯤꯕꯥꯝ ꯂꯣꯀꯦꯜ ꯂꯦꯕꯔ ꯌꯨꯅꯤꯌꯟꯒꯤ ꯁꯦꯀ꯭ꯔꯦꯇꯔꯤ ꯈꯦꯇ꯭ꯔꯤꯃꯌꯨꯝ ꯃꯅꯤꯔꯇꯟꯅ ꯐꯣꯡꯗꯣꯔꯛꯂꯤ꯫ ꯈꯦꯇ꯭ꯔꯤꯃꯌꯨꯝ ꯃꯅꯤꯔꯇꯟꯅ ꯃꯈꯥ ꯇꯥꯅ ꯍꯥꯏ, ꯍꯧꯈꯤꯕ ꯑꯣꯒꯁ ꯊꯥꯒꯤ ꯑꯣꯏꯅ ꯑꯣꯒꯁ 5ꯗ ꯗꯕꯥ 21 ꯑꯁꯤ ꯖꯤꯔꯤꯕꯥꯝꯒꯤ ꯔꯦꯜꯋꯦ ꯁ꯭ꯇꯦꯁꯟꯗ ꯊꯨꯡꯂꯒꯗꯕ ꯑꯗꯨꯗ ꯗꯕꯥ 41 ꯊꯨꯡꯖꯤꯜꯂꯛꯇꯨꯅ ꯌꯥꯝꯅ ꯋꯥꯅ ꯌꯨꯔꯤꯌꯥꯁꯤꯡ ꯑꯗꯨ ꯑꯣꯒꯁ 15 ꯐꯥꯎꯕꯗ ꯇ꯭ꯔꯛꯁꯤꯡꯗ ꯂꯣꯗ ꯇꯧꯗꯨꯅ ꯏꯝꯐꯥꯜ ꯂꯣꯝꯗ ꯊꯥꯖꯤꯟꯈ꯭ꯔꯦ꯫ ꯑꯃꯨꯛꯇꯪ ꯑꯣꯒꯁ ꯊꯥꯒꯤ 17ꯇ ꯇ꯭ꯔꯦꯟ ꯗꯕꯥ 42ꯒꯤ ꯌꯨꯔꯤꯌꯥꯁꯤꯡ ꯊꯨꯡꯂꯛꯈꯤꯕ ꯑꯗꯨꯁꯨ ꯑꯣꯒꯁ 24ꯗ ꯏꯝꯐꯥꯜꯒꯤꯗꯃꯛꯇ ꯈꯣꯡꯁꯥꯟꯍꯟꯈ꯭ꯔꯦ꯫ ꯑꯗꯨꯕꯨ ꯑꯃꯨꯛ ꯑꯣꯒꯁ 25ꯗ ꯗꯕꯥ 42ꯒꯤ ꯌꯨꯔꯤꯌꯥ ꯕꯦꯒꯁꯤꯡ ꯂꯥꯛꯁꯤꯜꯂꯛꯇꯨꯅ ꯂꯩꯔꯤ꯫ ꯃꯁꯤꯁꯨ ꯑꯌꯥꯝꯕ ꯏꯝꯐꯥꯜ ꯌꯧꯈ꯭ꯔꯦ꯫ ꯍꯧꯖꯤꯛ ꯌꯨꯔꯤꯌꯥ ꯕꯦꯒ 32,000 ꯔꯣꯝ ꯈꯛꯇꯃꯛ ꯉꯥꯏꯔꯦ꯫ ꯑꯊꯨꯕꯗ ꯏꯝꯐꯥꯜ ꯂꯣꯝꯗ ꯊꯥꯗꯣꯛꯅꯅꯕ ꯍꯣꯠꯅꯔꯤ ꯍꯥꯏꯔꯤ꯫ ꯑꯄꯥꯏꯕ ꯄꯣꯠꯁꯛ ꯗ꯭ꯔꯣꯟꯒꯨꯝꯕ ꯑꯃꯅ ꯄꯨꯔꯒ ꯅꯣꯡꯊꯛꯇꯒꯤ ꯊꯥꯗꯔꯛꯄ ꯑꯣꯏꯔꯝꯒꯅꯤ ꯆꯤꯡꯅꯕ IED bomb ꯑꯃ ꯕꯤꯁꯅꯨꯄꯨꯔ ꯗꯤꯁꯇ꯭ꯔꯤꯛꯀꯤ ꯃꯣꯏꯔꯥꯡ ꯑꯣꯛꯁꯣꯡꯕꯨꯡ ꯃꯈꯥ ꯂꯩꯀꯥꯏ ꯍꯣꯇꯦꯜ ꯏꯂꯤꯒꯦꯟꯁ ꯃꯅꯥꯛ ꯇꯤꯗꯤꯝ ꯂꯝꯕꯤꯒꯤ ꯅꯣꯡꯄꯣꯛ ꯊꯪꯕ ꯃꯇꯥꯏꯗ ꯇꯥꯔꯒ ꯂꯩꯔꯝꯕ ꯊꯦꯡꯅꯔꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ ꯕꯣꯝ ꯑꯁꯤ ꯉꯔꯥꯡ ꯑꯌꯨꯛ ꯄꯨꯡ 6 ꯃꯤꯅꯤꯠ 42 ꯔꯣꯝ ꯇꯥꯕ ꯃꯇꯝꯗ ꯊꯦꯡꯅꯔꯛꯈꯤꯕꯅꯤ ꯍꯥꯏꯔꯤ꯫ ꯕꯣꯝ ꯂꯩꯔꯦ ꯍꯥꯏꯕ ꯄꯥꯎ ꯐꯪꯕꯗꯒꯤ ꯃꯣꯏꯔꯥꯡ ꯄꯨꯂꯤꯁ ꯁ꯭ꯇꯦꯁꯟꯒꯤ ꯇꯤꯝ ꯑꯃ ꯆꯪꯁꯤꯟꯗꯨꯅ ꯃꯐꯝ ꯑꯗꯨ ꯀꯅꯥ ꯑꯃꯠꯇ ꯆꯪꯍꯟꯗꯅ ꯆꯦꯛꯁꯤꯟꯅ ꯉꯥꯛꯁꯦꯜꯂꯒ ꯊꯝꯂꯕ ꯃꯇꯨꯡ ꯄꯨꯂꯤꯁꯀꯤ BDSꯇ ꯄꯥꯎ ꯄꯤꯈꯤ꯫ BDSꯀꯤ ꯇꯤꯝ ꯑꯃ ꯂꯥꯛꯂꯒ ꯀꯨꯞꯅ ꯌꯦꯡꯁꯤꯜꯂꯕ ꯃꯇꯨꯡ ꯕꯣꯝ ꯑꯗꯨ ꯑꯁꯣꯏ ꯑꯉꯥꯝ ꯊꯣꯛꯍꯟꯗꯅ ꯂꯧꯊꯣꯛꯈꯤ꯫ ꯊꯧꯗꯣꯛ ꯊꯣꯛꯐꯝ ꯑꯗꯨꯗ ꯌꯦꯡꯁꯤꯟꯕ ꯃꯇꯝꯗ ꯄꯣꯠꯁꯛ ꯑꯗꯨ ꯀꯔꯤꯅꯣ ꯍꯥꯏꯕ ꯃꯌꯦꯛ ꯁꯦꯡꯅ ꯈꯪꯕ ꯉꯝꯗꯕꯗꯒꯤ ꯕꯣꯝ ꯗꯤꯁꯄꯣꯖꯦꯜ ꯁ꯭ꯀ꯭ꯋꯥꯗꯅ ꯄꯨꯈꯠꯂꯒ ꯀꯨꯞꯅ ꯌꯦꯡꯁꯤꯜꯂꯕ ꯃꯇꯨꯡ ꯄꯣꯠꯁꯛ ꯑꯗꯨ ꯅꯣꯡꯊꯛꯇꯒꯤ ꯊꯥꯗꯔꯛꯂꯒ ꯂꯩꯃꯥꯏꯗ ꯇꯥꯔꯒ ꯄꯣꯛꯈꯥꯏꯒꯗꯕ IED ꯕꯣꯝꯅꯤ ꯍꯥꯏꯕ ꯈꯪꯕ ꯉꯝꯈꯤ꯫ ꯉꯔꯥꯡ ꯂꯩꯔꯝꯂꯤꯕ ꯃꯑꯣꯡ ꯑꯁꯤ ꯅꯣꯡꯊꯛꯇꯒꯤ ꯊꯥꯗꯔꯛꯄ ꯅꯠꯇ꯭ꯔꯒ ꯑꯔꯥꯞꯄꯗꯒꯤ ꯀꯥꯞꯂꯛꯄ ꯃꯥꯟꯗꯦ, ꯇꯞꯅ ꯊꯝꯂꯝꯕꯒꯤ ꯃꯑꯣꯡꯗ ꯂꯩꯔꯝꯕ ꯊꯦꯡꯅꯩ ꯍꯥꯏꯔꯤ꯫ ꯂꯧꯊꯣꯛꯂꯕ ꯕꯣꯝ ꯑꯗꯨ ꯉꯔꯥꯡ ꯅꯨꯃꯤꯠ ꯌꯨꯡꯕ ꯄꯨꯡ 12 ꯃꯤꯅꯤꯠ 28 ꯂꯣꯝ ꯇꯥꯕ ꯃꯇꯝꯗ ꯇ꯭ꯔꯣꯡꯂꯥꯎꯕꯤ ꯃꯩꯀꯥꯝꯕꯤ ꯃꯃꯥꯡꯒꯤ ꯂꯧꯕꯨꯛꯇ ꯑꯁꯣꯏ ꯑꯉꯥꯝ ꯌꯥꯎꯍꯟꯗꯅ ꯄꯣꯈꯥꯏꯍꯟꯗꯨꯅ ꯃꯥꯡꯍꯟꯈ꯭ꯔꯦ ꯍꯥꯏꯔꯤ꯫ ꯏꯝꯐꯥꯜ ꯏꯁꯀꯤ ꯈꯨꯟꯗ꯭ꯔꯥꯛꯄꯝ ACꯒꯤ ꯃꯅꯨꯡ ꯆꯟꯕꯗ ꯂꯩꯔꯤꯕ ꯏꯀꯧ ꯚꯤꯂꯦꯖꯀꯤ ꯃꯩꯇꯩꯒꯤ ꯌꯨꯝ ꯈꯔꯗ ꯀꯨꯀꯤꯁꯤꯡꯅ ꯂꯩꯁꯤꯟꯕꯗ ꯂꯩꯉꯥꯛꯅ ꯇꯨꯃꯤꯟꯅ ꯌꯦꯡꯂꯒ ꯂꯩꯔꯦ꯫ ꯃꯩꯇꯩꯒꯤ ꯌꯨꯝꯗ ꯀꯨꯀꯤ ꯂꯩꯕ ꯌꯥꯔꯒ ꯏꯝꯐꯥꯜꯗ ꯂꯩꯕ ꯀꯨꯀꯤꯒꯤ ꯌꯨꯝꯗ ꯃꯩꯇꯩ ꯂꯩꯕ ꯀꯔꯤꯒꯤ ꯌꯥꯍꯟꯗꯕꯅꯣ? ꯂꯩꯉꯥꯛꯅ ꯀꯨꯀꯤꯁꯤꯡꯅ ꯃꯩꯇꯩꯒꯤ ꯌꯨꯝꯗ ꯂꯩꯁꯤꯟꯕ ꯑꯁꯤ ꯊꯤꯡꯗ꯭ꯔꯕꯗꯤ ꯚꯤꯛꯇꯤꯝ ꯃꯌꯥꯝ ꯄꯨꯟꯁꯤꯜꯂꯒ ꯑꯆꯧꯕ ꯈꯣꯡꯖꯪ ꯑꯃ ꯆꯪꯁꯤꯟꯒꯅꯤ ꯍꯥꯏꯅ Apex Committee of Victim Village ꯏꯀꯧ, ꯁꯗꯨ ꯌꯦꯡꯈꯣꯃꯥꯟ, ꯂꯩꯇꯥꯟꯄꯣꯛꯄꯤ, ꯃꯥꯏꯔꯦꯟꯄꯥꯠ ꯑꯃꯁꯨꯡ ꯗꯣꯂꯥꯏꯊꯥꯕꯤ ꯚꯤꯂꯦꯖꯀꯤ ꯀꯟꯚꯦꯅꯔ ꯀꯣꯏꯖꯝ ꯁꯔꯠ ꯃꯩꯇꯩꯅ ꯐꯣꯡꯗꯣꯛꯈ꯭ꯔꯦ꯫ ꯄꯥꯎꯃꯤꯁꯤꯡꯒ ꯎꯅꯕꯗ ꯃꯍꯥꯛꯅ ꯍꯥꯏ, ꯍꯧꯈꯤꯕ ꯃꯦꯒꯤ ꯇꯥꯔꯤꯛ 3ꯗ ꯃꯩ ꯊꯥꯗꯣꯛꯈꯤꯕꯗꯒꯤ ꯊꯋꯥꯏ ꯍꯤꯡꯅꯅꯕ ꯂꯥꯟꯖꯦꯟꯅꯔꯛꯈꯤꯕ ꯃꯤꯌꯥꯝ ꯃꯈꯣꯏꯒꯤ ꯌꯨꯝ ꯏꯪꯈꯣꯜ ꯑꯗꯨ ꯀꯔꯤ ꯐꯤꯕꯝꯗ ꯂꯩꯔꯤꯕꯒꯦ ꯍꯥꯏꯕꯗꯨ ꯎꯕ ꯐꯪꯗ꯭ꯔꯦ꯫ ꯃꯐꯝꯁꯤꯡ ꯃꯤꯑꯣꯏꯁꯤꯡ ꯑꯁꯤ ꯃꯦꯒꯤ ꯇꯥꯔꯤꯛ 3ꯒꯤ ꯊꯧꯗꯣꯛꯇ